Ngasigi ꯌꯥꯏꯐꯔꯕ ꯋꯥꯛꯆꯤꯡꯒꯤ 12 ꯄꯥꯟꯕ ꯅꯨꯃꯤꯠ. ꯑꯕꯣꯡꯅ ꯏꯕꯦꯟ ꯏꯃꯣꯏꯅꯨꯒꯤꯗꯃꯛꯇ ꯉꯝꯖꯕ ꯑꯊꯦꯟꯄꯣꯠ ꯁꯦꯝ ꯁꯥꯔꯤ. ꯅꯥꯀꯟꯗ ꯐꯣꯇꯣ ꯃꯆꯥ ꯑꯃ ꯊꯣꯛꯏꯁꯤꯅ ꯃꯃꯥꯡꯗ ꯇꯧꯈꯤꯕꯒꯤ ꯌꯥꯎꯔꯝꯕꯒꯤ ꯑꯩꯅ ꯃꯇꯦꯛꯁꯦ ꯍꯥꯞꯆꯟꯕꯅꯦ. ꯍꯧꯖꯤꯛ ꯈꯣꯏꯔꯝꯃꯤꯕ ꯏꯁꯣꯔꯁꯤꯅ ꯏꯃꯥ ꯂꯩꯃꯔꯦꯟ ꯁꯤꯗꯕꯤꯅꯦ. ꯑꯗꯨꯒ ꯃꯊꯪꯒꯤꯁꯤꯅ ꯂꯥꯏꯅꯤꯡꯊꯧ ꯁꯅꯥꯃꯍꯤꯅꯦ. ꯑꯕꯣꯡꯅ ꯄꯨꯛꯅꯤꯡ ꯆꯪꯅ ꯂꯥꯏ ꯈꯣꯏꯔꯝꯈ꯭ꯔꯦ. ꯑꯗꯨꯒ ꯑꯀꯣꯟꯕꯗ ꯏꯕꯦꯟ ꯏꯃꯣꯏꯅꯨꯒꯤ ꯁꯤꯁꯤꯅ ꯃꯤꯅ ꯄꯤꯔꯝꯕꯅꯦ. ꯑꯗꯨꯒ ꯉꯥꯁꯤꯁꯨ ꯃꯤꯅ ꯄꯤꯔꯝꯃꯦ, ꯀꯣꯕꯤ ꯀꯩꯀꯥꯁꯤꯁꯨ. ꯑꯗꯨꯒ ꯁꯤꯁꯨ ꯑꯃꯨꯛ ꯄꯤꯔꯝꯃꯤꯅꯦ. ꯁꯤꯒꯨꯝꯕ ꯑꯃ ꯑꯌꯨꯛ ꯉꯟꯇꯥ ꯄꯤꯔꯛꯑꯦ. ꯑꯗꯨꯗꯤ ꯃꯤꯉꯣꯟꯗ ꯈꯔ ꯄꯤꯈ꯭ꯔꯦ. ꯑꯩꯅ ꯁꯤ ꯍꯥꯞꯄꯤꯁꯤꯅ